ꯀꯨꯝꯖꯥ 2019ꯒꯤ ꯑꯔꯣꯏꯕ ꯁꯔꯨꯛꯇꯒꯤ 2022ꯒꯤ ꯑꯍꯧꯕ ꯁꯔꯨꯛ ꯐꯥꯎꯕꯒꯤ ꯑꯣꯅꯔꯦꯔꯤꯌꯝ ꯄꯤꯕꯤꯅꯕ ꯋꯥꯀꯠ ꯃꯇꯝ ꯁꯥꯡꯅ ꯇꯥꯕꯤꯗꯅ ꯂꯥꯛꯄꯗꯒꯤ Noney District Rationing Agents Joint Action Committeeꯅ ꯃꯈꯣꯏꯒꯤ ꯗꯤꯃꯥꯟꯗꯁꯤꯡ ꯐꯪꯗ꯭ꯔꯤꯕ ꯐꯥꯎꯕ ꯉꯁꯤ ꯑꯍꯤꯡ ꯅꯣꯡꯌꯥꯏꯗꯒꯤ ꯍꯧꯅ ꯅꯦꯁꯅꯦꯜ ꯍꯥꯏꯋꯦ 37ꯗ ꯃꯇꯝ ꯀꯛꯇꯕ ꯏꯀꯣꯅꯣꯃꯤꯛ ꯕ꯭ꯂꯣꯀꯦꯠ ꯀꯧꯈ꯭ꯔꯦ꯫ ꯃꯔꯤ ꯂꯩꯅꯕ DCꯒꯤ ꯈꯨꯠꯊꯥꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯗ ꯐꯥꯎꯕ ꯃꯦꯃꯣꯔꯦꯟꯗꯝ ꯄꯤꯁꯤꯟꯗꯨꯅ ꯇꯛꯅꯗꯨꯅ ꯂꯥꯛꯈꯤꯕ ꯗꯤꯃꯥꯟꯗꯁꯤꯡ ꯄꯤꯈꯤꯕ ꯃꯇꯝꯒꯤ ꯃꯅꯨꯡꯗ ꯊꯕꯛꯇ ꯑꯣꯟꯊꯣꯔꯛꯇꯕꯗꯒꯤ ꯍꯥꯏꯔꯤꯕ ꯈꯣꯡꯖꯪ ꯑꯁꯤ ꯆꯪꯁꯤꯟꯅꯕ ꯂꯦꯞꯈꯤꯕꯅꯤ ꯍꯥꯏꯅ JAC convener K ꯑꯇꯨꯟ ꯒꯣꯟꯃꯩꯅ ꯊꯥꯗꯣꯔꯛꯄ ꯋꯥꯔꯣꯜ ꯑꯃꯅ ꯈꯪꯍꯜꯂꯛꯂꯤ꯫ 2019 ꯂꯥꯁ ꯄꯥꯔꯠꯇꯒꯤꯅ 2022 ꯐꯥꯔꯁ ꯄꯥꯔꯠ ꯐꯥꯎꯕꯒꯤ ꯑꯦꯖꯦꯟ ꯑꯃ ꯑꯣꯏꯕꯒꯤ ꯐꯪꯐꯝ ꯊꯣꯛꯄ ꯑꯣꯅꯔꯦꯔꯤꯌꯝ ꯄꯤꯗꯕꯒꯤ ꯑꯩꯈꯣꯏ ꯋꯥꯀꯠ ꯌꯥꯝ ꯇꯧꯈ꯭ꯔꯦ꯫ CMꯗ ꯅꯠꯇ꯭ꯔꯒ DCꯗ, DCꯒꯤ ꯊ꯭ꯔꯨꯗ ꯃꯌꯥꯝꯗ ꯈꯪꯍꯜꯂꯛꯄꯅꯤ꯫ ꯑꯗꯨꯕꯨ ꯉꯁꯤ ꯐꯥꯎꯕ ꯋꯥꯁꯦ ꯇꯥꯕꯤꯗꯕꯒꯤ ꯗꯦꯠ 7ꯒꯤ ꯗꯤꯁꯦꯝꯕꯔ ꯐꯥꯎꯕ ꯑꯩꯈꯣꯏꯅ ꯑꯜꯇꯤꯃꯦꯇꯝ ꯗꯦꯗꯂꯥꯏꯟ ꯄꯤꯈ꯭ꯔꯦ꯫ ꯑꯗꯨꯕꯨ ꯀꯩꯁꯨ ꯃꯈꯣꯏꯅ ꯑꯟꯁꯔ ꯐꯪꯗꯕꯒꯤ ꯍꯧꯖꯤꯛ ꯑꯩꯈꯣꯏ ꯑꯦꯖꯤꯇꯦꯁꯟ ꯍꯧꯔꯒꯅꯤ꯫ ꯃꯔꯝꯗꯤ ꯑꯦꯖꯤꯇꯦꯁꯟ ꯗꯦꯠ 9 ꯃꯤꯗꯅꯥꯏꯠꯇꯒꯤꯅ ꯅꯦꯁꯅꯦꯜ ꯍꯥꯏꯋꯦ 37 ꯑꯩꯈꯣꯏꯅ ꯕ꯭ꯂꯣꯀꯦꯠ ꯍꯧꯔꯒꯅꯤ ꯍꯥꯏꯕꯁꯤ ꯃꯌꯥꯝꯗ ꯈꯪꯍꯟꯖꯔꯤ꯫ ꯑꯗꯨꯅ ꯑꯁꯤꯒꯤ ꯕ꯭ꯂꯣꯀꯦꯠ ꯃꯅꯨꯡꯁꯤꯗ ꯃꯌꯥꯝꯅꯁꯨ ꯑꯦꯔꯤꯌꯥꯒꯤ ꯚꯤꯂꯦꯖ ꯑꯣꯊꯣꯔꯤꯇꯤ, CSO ꯀꯌꯥ ꯃꯔꯨꯝꯅ ꯁꯄꯣꯔꯠ ꯇꯧꯕꯤꯌꯨ ꯍꯥꯏꯅ ꯃꯌꯥꯝꯗ ꯑꯗꯨꯝ ꯈꯪꯍꯟꯖꯔꯤ꯫ ꯃꯅꯤꯄꯨꯔ ꯄꯨꯂꯤꯁꯅ ꯂꯧꯈꯠꯂꯛꯄ ꯆꯦꯛꯁꯤꯟ ꯊꯧꯔꯥꯡꯒꯤ ꯃꯅꯨꯡ ꯆꯟꯅ ꯊꯤꯕ ꯍꯨꯝꯕꯒꯤ ꯊꯕꯛ ꯆꯠꯊꯕꯗ ꯉꯔꯥꯡ ꯂꯣꯅ ꯊꯤꯡꯈ꯭ꯔꯕ RPF PLAꯒꯤ ꯑꯦꯛꯇꯤꯚ ꯀꯥꯗꯔ ꯑꯃ ꯏꯝꯐꯥꯜ ꯋꯦꯁ꯭ꯠꯀꯤ ꯃꯐꯝ ꯑꯃꯗꯒꯤ ꯐꯥꯒꯠꯄ ꯉꯝꯈ꯭ꯔꯦ꯫ ꯐꯥꯔꯕ ꯃꯤꯑꯣꯏ ꯑꯗꯨꯗꯤ ꯕꯨꯡꯆꯥ ꯊꯧꯗꯥꯝ, ꯑꯇꯣꯞꯄ ꯃꯤꯡ ꯈꯝꯕ, ꯆꯍꯤ 28ꯅꯤ꯫ ꯃꯍꯥꯛ ꯏꯝꯐꯥꯜꯒꯤ ꯇꯣꯉꯥꯟ ꯇꯣꯉꯥꯟꯕ ꯃꯐꯝꯁꯤꯡꯗ ꯂꯩꯕ ꯁ꯭ꯄꯥ ꯁꯦꯟꯇꯔꯁꯤꯡꯗꯒꯤ ꯁꯦꯟꯈꯥꯏ ꯊꯨꯝꯈꯥꯏ ꯇꯧꯕꯗ ꯆꯦꯟꯅꯕꯅꯤ ꯍꯥꯏꯕ ꯃꯤꯁꯛ ꯑꯃꯅꯤ꯫ ꯃꯉꯣꯟꯗꯒꯤ ꯃꯣꯕꯥꯏꯜ ꯐꯣꯟ ꯑꯃ, ꯂꯨꯄꯥ 1,920 ꯌꯥꯎꯕ ꯋꯥꯂꯦꯠ ꯑꯃ, ꯑꯥꯙꯥꯔ ꯀꯥꯔꯗ ꯑꯃ ꯑꯃꯗꯤ ꯔꯦꯖꯤꯁꯇ꯭ꯔꯦꯁꯟ ꯅꯝꯕꯔ ꯌꯥꯎꯗꯕ ꯀꯥꯔ ꯑꯃ ꯐꯥꯒꯠꯂꯦ ꯍꯥꯏꯅ ꯄꯨꯂꯤꯁꯇꯒꯤ ꯐꯪꯕ ꯄꯥꯎ ꯑꯁꯤꯅ ꯃꯈꯥ ꯇꯥꯔꯤ꯫